ꯄ꯭ꯔꯤꯊꯤꯕꯤꯒꯤ ꯈ꯭ꯋꯥꯏꯗꯒꯤ ꯏꯅꯥꯛ ꯈꯨꯟꯕ ꯑꯃꯗꯤ ꯇꯦꯁꯂꯥꯒꯤ ꯑꯣꯅꯔ ꯑꯦꯂꯟ ꯃꯁꯛꯅ 27 ꯑꯣꯛꯇꯣꯕꯔꯗ ꯇ꯭ꯋꯤꯇꯔ ꯗꯤꯜ ꯐꯥꯏꯅꯦꯜ ꯇꯧꯈ꯭ꯔꯦ꯫ ꯍꯧꯖꯤꯛ ꯇ꯭ꯋꯤꯇꯔ ꯑꯦꯂꯟ ꯃꯁꯛꯀꯤ ꯑꯣꯏꯈ꯭ꯔꯦ꯫ ꯀꯟꯇ꯭ꯔꯣꯚꯔꯁꯤꯁꯤꯡꯒꯤ ꯃꯔꯛꯇ ꯊꯥ 7ꯇꯒꯤ ꯆꯠꯊꯔꯛꯄ ꯗꯤꯜ ꯑꯁꯤ 27 ꯑꯣꯛꯇꯣꯕꯔꯗ ꯂꯣꯏꯁꯤꯟꯈ꯭ꯔꯦ꯫ ꯃꯁꯛꯅ ꯗꯤꯜ ꯐꯥꯏꯅꯦꯜ ꯇꯧꯕꯒ ꯇ꯭ꯋꯤꯠ ꯇꯧꯈꯤꯔꯝꯃꯤ, "The bird is freed", ꯍꯥꯏꯕꯗꯤ ꯎꯆꯦꯛ ꯃꯅꯤꯡ ꯇꯝꯂꯦ꯫ ꯃꯁꯤꯒꯤ ꯃꯃꯥꯡꯗ ꯃꯍꯥꯛꯅ ꯍꯥꯏꯔꯝꯃꯤ, "ꯑꯩ ꯇ꯭ꯋꯤꯇꯔꯗ ꯃꯤꯁꯤꯡ ꯐꯤꯂꯝ ꯌꯦꯡꯍꯟꯕ ꯑꯃꯗꯤ ꯚꯤꯗꯤꯑꯣ ꯒꯦꯝ ꯁꯥꯟꯅꯍꯟꯕ ꯄꯥꯝꯃꯤ"꯫ ꯃꯁꯛꯅ ꯍꯥꯏꯔꯝꯃꯤ, "ꯄꯩꯁꯥ ꯌꯥꯝꯅ ꯇꯥꯟꯅꯅꯕ ꯅꯠꯇꯦ, ꯍ꯭ꯌꯨꯃꯦꯅꯤꯇꯤꯒꯤꯗꯃꯛ ꯇ꯭ꯋꯤꯇꯔꯒ ꯗꯤꯜ ꯇꯧꯈꯤꯕꯅꯤ"꯫ ꯇ꯭ꯋꯤꯇꯔꯒꯤ ꯆꯤꯐ ꯑꯣꯏꯕꯒ ꯑꯦꯂꯟ ꯃꯁꯛꯅ ꯈ꯭ꯋꯥꯏꯗꯒꯤ ꯑꯍꯥꯟꯕꯗ CEO ꯄꯔꯥꯒ ꯑꯒ꯭ꯔꯋꯥꯜꯕꯨ ꯀꯝꯄꯦꯅꯤꯗꯒꯤ ꯂꯧꯊꯣꯛꯈ꯭ꯔꯦ꯫ ꯃꯁꯤꯒ ꯂꯣꯏꯅꯅ ꯃꯍꯥꯛꯅ ꯑꯣꯐꯤꯁꯔꯁ ꯑꯅꯤ, ꯆꯤꯐ ꯐꯥꯏꯅꯥꯟꯁꯤꯌꯦꯜ ꯑꯣꯐꯤꯁꯔ, CFO, net ꯁꯍꯒꯜ ꯑꯃꯗꯤ Legal Affairs and Policy Chief Vijaya ꯒꯗꯦꯕꯨꯁꯨ terminate ꯇꯧꯈ꯭ꯔꯦ꯫ CEO ꯄꯔꯥꯒ ꯑꯒ꯭ꯔꯋꯥꯜ ꯑꯃꯗꯤ ꯑꯣꯐꯤꯁꯔꯁ ꯑꯅꯤꯗ ꯁꯣꯁꯤꯌꯦꯜ ꯃꯤꯗꯤꯌꯥ ꯄ꯭ꯂꯦꯠꯐꯣꯔꯝꯗ ꯐꯦꯛ ꯑꯦꯀꯥꯎꯟꯠꯁꯀꯤ ꯃꯁꯤꯡꯒꯤꯗꯃꯛ ꯃꯍꯥꯛꯄꯨ ꯑꯃꯗꯤ ꯇ꯭ꯋꯤꯇꯔ ꯏꯟꯚꯦꯁꯇꯔꯁꯄꯨ ꯂꯥꯟꯅ ꯂꯝꯖꯤꯡꯕꯒꯤ ꯃꯔꯥꯜ ꯁꯤꯈꯤ꯫ ꯕ꯭ꯂꯨꯝꯕꯔꯒ ꯔꯤꯄꯣꯔꯠꯀꯤ ꯃꯇꯨꯡ ꯏꯟꯅ, ꯇ꯭ꯋꯤꯇꯔ ꯑꯣꯐꯤꯁꯔ ꯑꯍꯨꯝ ꯑꯁꯤꯗ ꯀꯝꯄꯦꯟꯁꯦꯁꯟ ꯑꯣꯏꯅ ꯄꯨꯟꯅ ꯃꯤꯂꯤꯌꯟ ꯗꯣꯂꯔ 100, ꯍꯥꯏꯕꯗꯤ ꯂꯨꯄꯥ ꯀ꯭ꯔꯣꯔ 823 ꯈꯔꯆ ꯇꯧꯒꯅꯤ꯫ ꯃꯁꯤꯗ ꯄꯔꯥꯒ ꯑꯒ꯭ꯔꯋꯥꯜꯅ ꯈ꯭ꯋꯥꯏꯗꯒꯤ ꯌꯥꯝꯅ 50 ꯃꯤꯂꯤꯌꯟ ꯗꯣꯂꯔ, ꯍꯥꯏꯕꯗꯤ ꯆꯥꯎꯔꯥꯛꯅ ꯂꯨꯄꯥ ꯀ꯭ꯔꯣꯔ 412 ꯐꯪꯒꯅꯤ꯫ ꯑꯗꯨꯒ ꯅꯦꯠ ꯁꯦꯒꯜꯗꯅ 37 ꯃꯤꯂꯤꯌꯟ ꯗꯣꯂꯔ, ꯍꯥꯏꯕꯗꯤ ꯂꯨꯄꯥ ꯀ꯭ꯔꯣꯔ 304, ꯑꯃꯗꯤ ꯕꯤꯖꯌꯥ ꯒꯗꯦꯗ 17 ꯃꯤꯂꯤꯌꯟ ꯗꯣꯂꯔ, ꯍꯥꯏꯕꯗꯤ ꯆꯥꯎꯔꯥꯛꯅ ꯂꯨꯄꯥ ꯀ꯭ꯔꯣꯔ 140 ꯀꯝꯄꯅꯤꯅ ꯄꯤꯒꯅꯤ꯫ ꯅꯕꯦꯝꯕꯔ 2021ꯗ CEO ꯑꯣꯏꯈꯤ ꯄꯔꯥꯒ ꯑꯒ꯭ꯔꯋꯥꯜ꯫ ꯔꯥꯖꯁꯊꯥꯟꯒꯤ ꯑꯖꯃꯦꯔꯗ ꯄꯣꯛꯄ ꯄꯔꯥꯒ ꯑꯒ꯭ꯔꯋꯥꯜ ꯍꯧꯈꯤꯕ ꯆꯍꯤꯒꯤ ꯅꯕꯦꯝꯕꯔꯗ ꯖꯦꯛ ꯗꯣꯔꯁꯤꯒꯤ ꯔꯤꯖꯥꯏꯟꯒꯤ ꯃꯇꯨꯡꯗ ꯃꯍꯥꯛꯄꯨ ꯀꯝꯄꯅꯤꯒꯤ CEO ꯑꯣꯏꯅ ꯈꯟꯈꯤ꯫ ꯄꯔꯥꯒ ꯑꯒ꯭ꯔꯋꯥꯜ ꯅꯕꯦꯝꯕꯔꯗ CEO ꯑꯣꯏꯗ꯭ꯔꯤꯉꯩ ꯃꯃꯥꯡꯗ ꯇ꯭ꯋꯤꯇꯔꯒꯤ ꯆꯤꯐ ꯇꯦꯛꯅꯣꯂꯣꯖꯤ ꯑꯣꯐꯤꯁꯔ ꯑꯣꯏꯔꯝꯃꯤ꯫ ꯑꯒ꯭ꯔꯋꯥꯜꯅ Indian Institute of Technology, IIT ꯕꯣꯝꯕꯦꯗꯒꯤ computer ꯁꯥꯏꯟꯁꯇ ꯒ꯭ꯔꯦꯖꯨꯑꯦꯁꯟ ꯇꯧꯔꯛꯈꯤ꯫ ꯃꯁꯤꯒꯤ ꯃꯇꯨꯡꯗ 2005ꯇ ꯃꯍꯥꯛ ꯑꯃꯦꯔꯤꯀꯥꯗ ꯆꯠꯈꯤꯔꯝꯃꯤ ꯑꯃꯗꯤ ꯃꯐꯝ ꯑꯁꯤꯒꯤ ꯁ꯭ꯇꯦꯟꯐꯔꯗ ꯌꯨꯅꯤꯚꯔꯁꯤꯇꯤꯗꯒꯤ ꯀꯝꯄ꯭ꯌꯨꯇꯔ ꯁꯥꯏꯟꯁꯇ PhD ꯇꯧꯈꯤ꯫ ꯃꯁꯤꯗꯒꯤ ꯑꯒ꯭ꯔꯋꯥꯜ ꯗꯦꯇꯥꯕꯦꯁꯇ ꯊꯕꯛ ꯇꯧꯕ ꯔꯤꯁꯔꯆ ꯒ꯭ꯔꯨꯞ ꯑꯃꯗ ꯌꯥꯎꯈꯤ꯫ ꯄꯔꯥꯒ ꯑꯒ꯭ꯔꯋꯥꯜꯒꯤ ꯃꯃꯥ ꯔꯤꯇꯥꯌꯔꯗ ꯁ꯭ꯀꯨꯜ ꯇꯤꯆꯔꯅꯤ ꯑꯃꯗꯤ ꯃꯍꯥꯛꯀꯤ ꯃꯄꯥ ꯅ꯭ꯌꯨꯀ꯭ꯂꯤꯌꯔ ꯏꯅꯔꯖꯤꯒꯤ ꯐꯤꯜꯗ ꯊꯕꯛ ꯇꯧꯔꯝꯃꯤ꯫ 2021ꯗ ꯃꯍꯥꯛꯀꯤ ꯁꯦꯂꯔꯤ ꯑꯃꯗꯤ ꯑꯇꯣꯞꯄ ꯑꯦꯂꯥꯋꯦꯟꯁ ꯑꯣꯏꯅ 3.4 ꯀ꯭ꯔꯣꯔ ꯗꯣꯂꯔ ꯐꯪꯈꯤꯔꯝꯃꯤ꯫ CEO ꯑꯣꯏꯅ ꯑꯒ꯭ꯔꯋꯥꯜꯒꯤ ꯁꯦꯂꯔꯤ ꯆꯍꯤ ꯑꯃꯒꯤ 1 ꯃꯤꯂꯤꯌꯟ ꯗꯣꯂꯔ, ꯍꯥꯏꯕꯗꯤ ꯂꯨꯄꯥ ꯀ꯭ꯔꯣꯔ 9 ꯂꯥꯈ 24 ꯐꯪꯈꯤꯔꯝꯃꯤ꯫ ꯄꯔꯥꯒ ꯑꯒ꯭ꯔꯋꯥꯜꯒꯤ ꯃꯇꯥꯏꯗ ꯇ꯭ꯋꯤꯇꯔꯗꯒꯤ ꯇꯔꯃꯤꯅꯦꯠ ꯇꯧꯈ꯭ꯔꯕ ꯀꯝꯄꯅꯤꯒꯤ ꯂꯤꯒꯦꯜ ꯍꯦꯗ, ꯆꯍꯤ 47ꯀꯤ ꯕꯤꯖꯌꯥ ꯒꯗꯦ ꯁꯤꯂꯤꯀꯣꯟ ꯚꯦꯂꯤꯒꯤ ꯈꯪꯅꯔꯕ ꯃꯃꯤꯡ ꯑꯃꯅꯤ꯫ ꯑꯃꯦꯔꯤꯀꯥꯒꯤ ꯐꯣꯔꯃꯔ ꯄ꯭ꯔꯁꯤꯗꯦꯟꯠ ꯗꯣꯅꯥꯜꯗ ꯇ꯭ꯔꯝꯞꯀꯤ ꯇ꯭ꯋꯤꯇꯔ ꯑꯦꯀꯥꯎꯟꯗ ꯑꯊꯤꯡꯕ ꯊꯝꯈꯤꯕꯗ ꯕꯤꯖꯌꯥ ꯒꯗꯦꯒꯤ ꯃꯔꯨꯑꯣꯏꯕ ꯔꯣꯜ ꯑꯣꯏꯔꯝꯃꯤ꯫ ꯍꯥꯏꯗ꯭ꯔꯕꯥꯗꯇ ꯄꯣꯛꯈꯤꯕꯤ ꯕꯤꯖꯌꯥ ꯒꯗꯦ ꯑꯃꯦꯔꯤꯀꯥꯒꯤ ꯇꯦꯛꯁꯥꯁꯇ ꯆꯥꯎꯔꯛꯈꯤ꯫ ꯃꯍꯥꯛꯅ ꯀꯣꯔꯅꯦꯜ ꯌꯨꯅꯤꯚꯔꯁꯤꯇꯤ ꯑꯃꯗꯤ New York University School of Lawꯗ ꯃꯍꯩ ꯇꯝꯂꯛꯈꯤ꯫ ꯕꯤꯖꯌꯥ ꯒꯗꯦꯅꯁꯨ 2011ꯗ ꯇ꯭ꯋꯤꯇꯔ ꯖꯣꯏꯟ ꯇꯧꯈꯤꯔꯝꯃꯤ꯫ ꯃꯁꯤꯒꯤ ꯃꯇꯥꯏꯗ ꯏꯝꯄ꯭ꯂꯣꯌꯤꯁ 5,600 ꯑꯦꯛꯁꯄꯦꯜ ꯇꯧꯕ ꯌꯥꯏ꯫ ꯗ ꯋꯥꯁꯤꯡꯇꯟ ꯄꯣꯁꯠꯀꯤ ꯔꯤꯄꯣꯔꯠ ꯑꯃꯒꯤ ꯃꯇꯨꯡ ꯏꯟꯅ, ꯃꯁꯛ ꯀꯝꯄꯅꯤꯒꯤ ꯏꯝꯄ꯭ꯂꯣꯌꯤꯁ 7,500ꯒꯤ ꯃꯅꯨꯡꯗ 75%, ꯍꯥꯏꯕꯗꯤ ꯆꯥꯎꯔꯥꯛꯅ ꯏꯝꯄ꯭ꯂꯣꯌꯤꯁ 5,600 ꯖꯣꯕꯇꯒꯤ ꯂꯧꯊꯣꯛꯄ ꯌꯥꯏ꯫ ꯃꯍꯥꯛꯅ ꯇ꯭ꯋꯤꯇꯔ ꯗꯤꯜꯒꯤ ꯃꯇꯝꯗ ꯄꯣꯇꯦꯟꯁꯤꯌꯦꯜ ꯏꯟꯚꯦꯁꯇꯔꯁꯤꯡꯗ ꯋꯥꯐꯝ ꯑꯁꯤ ꯊꯝꯈꯤ꯫ ꯑꯗꯨꯕꯨ ꯔꯤꯄꯣꯔꯠ ꯑꯁꯤ ꯂꯥꯛꯂꯕ ꯃꯇꯨꯡꯗ ꯇ꯭ꯋꯤꯇꯔꯒꯤ ꯖꯦꯅꯔꯦꯜ ꯀꯥꯎꯟꯁꯦꯜ ꯁꯤꯟ ꯑꯦꯗꯒꯦꯠꯅ ꯃꯁꯤꯗꯒꯤ ꯗꯤꯅꯥꯏ ꯇꯧꯈꯤꯔꯝꯃꯤ꯫ ꯏꯝꯄ꯭ꯂꯣꯌꯤꯁꯤꯡꯕꯨ ꯏꯃꯦꯜ ꯊꯥꯗꯨꯅ ꯍꯥꯏꯔꯝꯃꯤ, ꯀꯝꯄꯅꯤ ꯑꯦꯛꯁꯄꯦꯜ ꯇꯧꯕꯒꯤ ꯃꯇꯥꯡꯗ ꯄ꯭ꯂꯥꯟ ꯑꯃꯠꯇ ꯁꯦꯝꯕ ꯂꯩꯇꯦ꯫ ꯇ꯭ꯋꯤꯇꯔꯗ ꯆꯦꯟꯖ ꯃꯉꯥ ꯇꯧꯕ ꯌꯥꯏ꯫ ꯑꯍꯥꯟꯕꯗ, ꯃꯁꯛ ꯇ꯭ꯋꯤꯇꯔꯕꯨ ꯁꯨꯄꯔ ꯑꯦꯞꯁ, ꯍꯥꯏꯕꯗꯤ all in one service platform ꯑꯣꯏꯍꯟꯕ ꯄꯥꯝꯂꯤ꯫ ꯂꯣꯏꯅꯅ ꯇ꯭ꯋꯤꯇꯔ ꯍꯦꯟꯅ ꯃꯅꯤꯡ ꯇꯝꯕ ꯄ꯭ꯂꯦꯠꯐꯣꯔꯝ ꯑꯃ ꯑꯣꯏꯍꯟꯅꯤꯡꯂꯤ꯫ ꯀ꯭ꯔꯤꯌꯦꯇꯔꯁꯤꯡ ꯃꯁꯤꯒꯤ ꯃꯇꯦꯡꯅ ꯄꯩꯁꯥ ꯇꯥꯟꯕ ꯉꯝꯒꯅꯤ ꯑꯃꯗꯤ ꯌꯨꯖꯔꯁꯤꯡ ꯄꯦꯃꯦꯟꯠ, ꯁꯣꯄꯤꯡ ꯑꯃꯗꯤ ꯇꯦꯛꯁꯤꯁꯨ ꯕꯨꯛ ꯇꯧꯕ ꯌꯥꯒꯅꯤ꯫ ꯃꯁꯤꯅ ꯇ꯭ꯋꯤꯇꯔꯒꯤ ꯃꯥꯔꯀꯦꯠ ꯚꯦꯂꯨꯗ ꯁꯔꯨꯛ 10 ꯍꯦꯟꯒꯠꯀꯅꯤ ꯍꯥꯏꯅ ꯃꯁꯛꯅ ꯂꯧꯔꯤ꯫ ꯑꯅꯤꯁꯨꯕꯗ, ꯌꯨꯖꯔꯁꯤꯡꯕꯨ ꯄ꯭ꯔꯤꯃꯤꯌꯝ ꯁꯕꯁꯀ꯭ꯔꯤꯞꯁꯟꯒꯤ ꯑꯣꯞꯁꯟ ꯄꯤꯒꯅꯤ꯫ ꯃꯁꯤꯅ ꯑꯦꯗ ꯔꯦꯚꯤꯅ꯭ꯌꯨꯗ ꯗꯤꯄꯦꯟ ꯑꯣꯏꯕ ꯍꯟꯊꯒꯅꯤ ꯑꯃꯗꯤ ꯌꯨꯖꯔꯁꯤꯡ ꯇ꯭ꯋꯤꯠ ꯑꯦꯗꯤꯠ ꯇꯧꯕ ꯑꯃꯗꯤ ꯇ꯭ꯋꯤꯇꯔꯒꯤ ꯃꯇꯦꯡꯅ ꯄꯩꯁꯥ ꯇꯥꯟꯕꯒꯤ ꯈꯨꯗꯣꯡꯆꯥꯕ ꯄꯤꯒꯅꯤ꯫ ꯑꯦꯗ ꯐ꯭ꯔꯤ ꯇ꯭ꯋꯤꯇꯔꯒꯤ ꯑꯣꯞꯁꯟꯁꯨ ꯐꯪꯒꯅꯤ꯫ ꯑꯍꯨꯝꯁꯨꯕꯗ, ꯃꯁꯛ ꯇ꯭ꯋꯤꯇꯔꯕꯨ ꯐ꯭ꯔꯤ ꯁ꯭ꯄꯤꯆ ꯄ꯭ꯂꯦꯠꯐꯣꯔꯝ ꯑꯣꯏꯍꯟꯅꯅꯕ ꯏꯝꯐꯦꯁꯤꯁ ꯄꯤꯒꯅꯤ꯫ ꯃꯁꯤꯒꯤ ꯃꯇꯥꯏꯗ ꯀꯟꯇꯦꯟꯠ ꯃꯣꯗꯔꯦꯁꯟ ꯄꯣꯂꯤꯁꯤꯕꯨꯁꯨ ꯁꯦꯝꯗꯣꯛꯄ ꯌꯥꯏ꯫ ꯃꯔꯤꯁꯨꯕꯗ, ꯏꯂꯟ ꯃꯁꯛ ꯇ꯭ꯋꯤꯇꯔꯒꯤ ꯃꯇꯦꯡꯅ ꯕꯤꯠꯀꯣꯏꯟꯒꯤꯗꯃꯛ ꯄꯣꯁꯤꯕꯜ ꯂꯣꯟꯆ ꯄꯦꯗ ꯁꯦꯝꯅꯅꯕ ꯍꯣꯠꯅꯔꯤ꯫ ꯃꯁꯛꯀꯤ ꯀꯝꯄꯅꯤ ꯇꯦꯁꯂꯥ ꯕꯤꯠꯀꯣꯏꯟꯒꯤ ꯇ꯭ꯔꯥꯟꯖꯦꯛꯁꯟꯁꯨ ꯇꯧꯔꯤ꯫ ꯃꯉꯥꯁꯨꯕꯗ, ꯇꯦꯁꯂꯥ ꯆꯥꯏꯅꯥꯗ ꯃꯍꯥꯛꯀꯤ ꯕꯤꯖꯤꯅꯦꯁ ꯁꯟꯗꯣꯛꯂꯤ ꯑꯃꯗꯤ ꯃꯁꯤ 14 ꯕꯤꯂꯤꯌꯟ ꯗꯣꯂꯔ ꯐꯥꯎꯕ ꯌꯧꯔꯦ꯫ ꯑꯦꯛꯁꯄꯔꯠꯁꯤꯡꯒꯤ ꯃꯇꯨꯡ ꯏꯟꯅ, ꯆꯥꯏꯅꯤꯁ ꯁꯔꯀꯥꯔꯒ ꯃꯔꯤ ꯐꯒꯠꯅꯅꯕ ꯇ꯭ꯋꯤꯇꯔ ꯌꯨꯖꯔꯁꯤꯡꯒꯤ ꯗꯦꯇꯥ ꯁꯦꯌꯔ ꯇꯧꯅꯕ ꯈꯣꯡꯊꯥꯡꯁꯨ ꯊꯥꯡꯂꯛꯄ ꯌꯥꯏ꯫ ꯇ꯭ꯋꯤꯇꯔ ꯑꯣꯐꯤꯁꯇ ꯂꯥꯛꯈꯤꯔꯝꯃꯤ, ꯏꯝꯄ꯭ꯂꯣꯌꯤꯁꯤꯡꯒ ꯋꯥꯔꯤ ꯁꯥꯟꯅꯈꯤ꯫ 27 ꯑꯣꯛꯇꯣꯕꯔꯗ ꯑꯦꯂꯟ ꯃꯁꯛꯅ ꯑꯍꯥꯟꯕ ꯑꯣꯏꯅ ꯃꯍꯥꯛꯀꯤ ꯇ꯭ꯋꯤꯇꯔ ꯍꯦꯟꯗꯜꯒꯤ ꯕꯥꯏꯑꯣꯁꯨ ꯁꯤꯟꯗꯣꯛꯈꯤ꯫ ꯃꯍꯥꯛꯅ ꯕꯥꯏꯑꯣꯗ ꯆꯤꯐ ꯇ꯭ꯋꯤꯠ ꯏꯔꯝꯃꯤ꯫ ꯃꯁꯤꯒꯤ ꯃꯇꯨꯡꯗ ꯇ꯭ꯋꯤꯇꯔ ꯍꯦꯗꯀ꯭ꯋꯥꯔꯇꯔꯗ ꯁꯤꯡ ꯄꯨꯗꯨꯅ ꯂꯥꯛꯈꯤ꯫ ꯃꯍꯥꯛꯅ ꯚꯤꯗꯤꯑꯣ ꯁꯦꯌꯔ ꯇꯧꯗꯨꯅ ꯏꯔꯝꯃꯤ, "Entering Twitter headquarter, let that sink in." ꯃꯁꯤꯒꯤ ꯃꯇꯥꯏꯗ ꯑꯦꯝꯄ꯭ꯂꯣꯌꯤꯁꯤꯡꯒꯁꯨ ꯋꯥꯔꯤ ꯁꯥꯟꯅꯔꯝꯃꯤ꯫ ꯃꯁꯤꯒꯤ ꯄꯤꯛꯆꯔ ꯇ꯭ꯋꯤꯇꯔꯗ ꯁꯦꯌꯔ ꯇꯧꯈꯤ꯫